ꯄꯦꯇ꯭ꯔꯤꯌꯣꯇꯤꯛ ꯔꯥꯏꯇꯔꯁ ꯐꯣꯔꯝ, PAWF, ꯃꯅꯤꯄꯨꯔꯅ ꯆꯍꯤ ꯈꯨꯗꯤꯡꯒꯤ ꯄꯤꯗꯨꯅ ꯂꯥꯛꯄ R.K. Cutting Tangkhul Literary Award 2026, doctor ꯁꯔꯣꯖ ꯅꯂꯤꯅꯤ ꯑꯔꯥꯝꯕꯝ ꯄꯦꯔꯠ ꯂꯤꯇꯔꯦꯔꯤ ꯑꯦꯋꯥꯔꯗ 2026 ꯑꯃꯗꯤ ꯄꯆꯥ ꯃꯤꯇꯩ ꯂꯤꯇꯔꯦꯔꯤ ꯑꯦꯋꯥꯔꯗ 2026 ꯄꯤꯅꯕꯒꯤꯗꯃꯛꯇ ꯃꯅꯤꯄꯨꯔꯤ ꯂꯣꯟꯒꯤ ꯑꯏꯕ ꯑꯏꯕꯤꯁꯤꯡꯅ ꯂꯥꯏꯔꯤꯛ ꯑꯣꯏꯅ ꯐꯣꯡꯈꯤꯗ꯭ꯔꯤꯕ ꯂꯩꯄꯥꯛꯅꯤꯡꯕ ꯋꯥꯔꯤ ꯃꯆꯥꯁꯤꯡ ꯊꯥꯖꯤꯟꯕꯤꯔꯛꯄ ꯌꯥꯒꯅꯤ ꯍꯥꯏꯅ PAWFꯀꯤ ꯃꯥꯏꯀꯩꯗꯒꯤ ꯐꯣꯡꯗꯣꯔꯛꯂꯤ꯫ PAWFꯀꯤ ꯃꯥꯏꯀꯩꯗꯒꯤ ꯊꯥꯗꯣꯔꯛꯄ ꯆꯦꯔꯣꯜ ꯑꯃꯗ ꯃꯈꯥ ꯇꯥꯅ ꯍꯥꯏ, ꯂꯩꯄꯥꯛꯅꯤꯡꯕ ꯋꯥꯔꯤ ꯃꯆꯥꯁꯤꯡ ꯑꯗꯨ ꯊꯦꯡꯂꯕꯗ ꯆꯠꯂꯤꯕ ꯐꯦꯕ꯭ꯔꯨꯋꯥꯔꯤꯒꯤ ꯇꯥꯡ 17 ꯐꯥꯎꯕꯒꯤ ꯃꯅꯨꯡꯗ ꯀꯩꯁꯥꯝꯊꯣꯡ ꯍꯣꯗꯥꯝ ꯂꯩꯔꯛ ꯃꯆꯤꯟ ꯇꯤꯗꯤꯝ ꯔꯣꯗ, ꯏꯄꯥꯛ ꯑꯣꯐꯁꯦꯠ ꯄ꯭ꯔꯦꯁ ꯀꯝꯄ꯭ꯂꯦꯛꯁꯇ ꯂꯩꯕ ꯐꯣꯔꯝ ꯑꯁꯤꯒꯤ ꯃꯌꯥꯏ ꯁꯪꯂꯦꯟꯗ ꯅꯤꯡꯊꯤꯅ ꯀꯝꯄ꯭ꯌꯨꯇꯔꯗ ꯅꯝꯊꯣꯛꯂꯕ ꯋꯥꯔꯤ ꯃꯆꯥꯒꯤ ꯀꯣꯄꯤ ꯑꯍꯨꯝ ꯑꯍꯨꯝ, ꯑꯏꯕ ꯑꯏꯕꯤꯒꯤ ꯃꯄꯨꯡ ꯐꯥꯔꯕ ꯕꯥꯏꯑꯣꯗꯥꯇꯥ ꯀꯣꯄꯤ ꯑꯍꯨꯝ ꯑꯍꯨꯝ, ꯄꯥꯁꯄꯣꯔꯠ ꯐꯣꯇꯣꯒ꯭ꯔꯥꯐ ꯀꯣꯄꯤ ꯑꯍꯨꯝ ꯑꯍꯨꯝ ꯑꯃꯗꯤ ꯑꯥꯙꯥꯔ ꯀꯂꯔ ꯖꯦꯔꯣꯛꯁ ꯀꯣꯄꯤ ꯑꯍꯨꯝ ꯑꯍꯨꯝ ꯊꯥꯖꯤꯜꯂꯛꯄ ꯌꯥꯒꯅꯤ꯫ ꯃꯅꯤꯄꯨꯔꯒꯤ ꯋꯥꯡꯃꯗ ꯈꯨꯟꯗꯥꯔꯤꯕ ꯃꯅꯤꯄꯨꯔꯤ ꯂꯣꯟꯒꯤ ꯑꯏꯕ ꯑꯏꯕꯤꯁꯤꯡꯒꯤ ꯑꯣꯏꯅꯗꯤ ꯐꯣꯔꯝ ꯑꯁꯤꯒꯤ ꯁꯦꯀ꯭ꯔꯦꯇꯔꯤꯒꯤ ꯋꯥꯠꯁꯑꯦꯞ ꯅꯝꯕꯔ 9862100658ꯇ ꯊꯥꯖꯤꯜꯂꯛꯄ ꯌꯥꯒꯅꯤ ꯍꯥꯏꯅ ꯈꯪꯍꯜꯂꯛꯂꯤ꯫